ꯄꯟꯊꯨꯡꯒꯤ ꯄꯣꯂꯣꯏꯗꯤ ꯅꯪꯅꯤ. ꯄꯨꯔꯅꯤꯃꯥ ꯃꯄꯤ ꯆꯤꯟꯊꯅ ꯈꯨꯝꯒꯦ ꯇꯧꯔꯤꯉꯩ ꯋꯥ ꯉꯥꯡꯒꯦ ꯍꯥꯏꯗꯨꯅ ꯌꯥꯝꯕꯨꯡ ꯑꯩꯅ ꯅꯠꯇꯦ. ꯋꯥꯍꯩ ꯑꯗꯨ ꯂꯣꯏꯁꯤꯟꯕ ꯅꯪꯍꯧꯗꯦ. ꯅꯤꯡꯊꯦꯝꯅ ꯄꯨꯔꯅꯤꯃꯥꯕꯨ ꯂꯥꯛꯇꯨꯅ ꯏꯜꯂꯦ. ꯑꯗꯨꯒ ꯍꯥꯏꯔꯛꯑꯦ, ꯑꯩ ꯀꯩꯝꯇ ꯇꯥꯅꯤꯡꯗꯦ, ꯆꯠꯈ꯭ꯔꯣ ꯆꯠꯂꯣ. ꯄꯨꯔꯅꯤꯃꯥ ꯃꯄꯤ ꯏꯔꯥ ꯆꯤꯟꯊꯔꯗꯨꯅ ꯃꯐꯤ ꯍꯣꯡꯗꯣꯛꯇꯨꯅ ꯊꯣꯛꯂꯛꯑꯦ. ꯒꯥꯔꯤ ꯑꯃ ꯐꯥꯔꯒ ꯄꯨꯔꯅꯤꯃꯥꯗꯨ ꯃꯄꯥꯝꯗ ꯍꯜꯂꯛꯑꯝꯃꯦ. ꯄꯨꯔꯅꯤꯃꯥꯅ ꯆꯪꯉꯛꯄꯗ ꯎꯕꯗ ꯔꯥꯁꯤꯅ ꯀꯧꯔꯛꯑꯦ, ꯀꯩꯗꯧꯅꯕ ꯌꯥꯎꯔꯒꯦ ꯏꯕꯦꯝꯃ? ꯄꯨꯔꯅꯤꯃꯥꯅ ꯈꯨꯝꯃꯦ, ꯏꯃꯥ, ꯌꯥꯃꯨꯡꯗꯨ ꯃꯕꯨꯛꯅꯤꯡ ꯑꯣꯜꯂꯦ. ꯐꯔꯦ, ꯁꯤꯗ ꯅꯨꯡꯉꯥꯏꯅ ꯂꯩꯊꯣꯛꯑꯒ ꯂꯣꯏꯔꯦꯗꯅ ꯏꯃꯥꯒꯤ ꯏꯕꯦꯝꯃ. ꯅꯤꯡꯊꯦꯝꯁꯨ ꯅꯪꯕꯨ ꯂꯥꯟꯗꯦ ꯈꯪꯉꯛꯄꯗ ꯅꯪꯕꯨ ꯁꯣꯏꯗꯅ ꯂꯧꯕ ꯂꯥꯛꯀꯅꯤꯌꯦ. ꯃꯃꯥ ꯃꯆꯥꯗꯨ ꯋꯥꯔꯤ ꯁꯥꯟꯅꯔꯒ ꯏꯃꯨꯡꯗ ꯆꯪꯃꯤꯟꯅꯈ꯭ꯔꯦ. ꯁꯣꯝꯗꯅ ꯅꯤꯡꯊꯦꯝ ꯌꯥꯝ ꯄꯦꯟꯗꯕꯒꯤ ꯌꯨ ꯊꯛꯑꯒ ꯂꯥꯛꯑꯦ ꯅꯨꯃꯤꯠꯇꯣ. ꯑꯗꯨꯒ ꯃꯆꯥꯅꯨꯄꯤ ꯅꯤꯡꯊꯤꯕꯤꯅ ꯂꯥꯏꯔꯤꯛ ꯄꯥꯔꯤꯕꯗꯣ ꯃꯗꯨꯗ ꯆꯪꯉꯛꯇꯨꯅ ꯍꯥꯏꯔꯦ, ꯍꯦ, ꯅꯪꯅ ꯀꯗꯣꯝꯗ ꯊꯣꯛꯇꯣꯏꯅꯣ? ꯅꯤꯡꯊꯤꯕꯤꯅ ꯈꯨꯝꯃꯦ, ꯕꯕꯥ, ꯃꯃꯥꯗꯤ ꯀꯥꯏ ꯆꯠꯈ꯭ꯔꯒꯦ? ꯅꯃꯥꯗꯣ ꯃꯔꯝ ꯆꯠꯂꯨꯗꯕꯒꯤ ꯏꯄꯥꯅ ꯇꯥꯟꯊꯣꯛꯈ꯭ꯔꯦ. ꯅꯤꯡꯊꯤꯕꯤ ꯃꯄꯥꯒꯤ ꯃꯇꯧꯗꯨ ꯌꯦꯡꯗꯨꯅ ꯋꯥ ꯃꯈꯥ ꯇꯥꯔꯨꯗ꯭ꯔꯦ. ꯃꯃꯥ ꯂꯥꯟꯗꯦ ꯍꯥꯏꯕꯁꯨ ꯃꯍꯥꯛꯇꯤ ꯈꯪꯉꯤ. ꯃꯄꯥꯒ ꯃꯥꯒꯒꯤ ꯆꯥꯛ ꯊꯣꯡꯕ ꯍꯧꯔꯝꯃꯤ. ꯉꯁꯥꯏ ꯃꯃꯥꯅ ꯆꯥꯛ ꯊꯥꯡꯒꯠꯀꯦ ꯇꯧꯔꯝꯕꯗꯣ ꯃꯥꯅ ꯂꯣꯏꯁꯤꯟꯈ꯭ꯔꯦ. ꯑꯗꯨꯒ ꯃꯄꯥꯕꯨ ꯀꯧꯕ ꯂꯥꯛꯑꯦ. ꯁꯣꯝꯗ ꯅꯤꯡꯊꯦꯝꯅ ꯄꯨꯔꯅꯤꯃꯥꯒꯤ ꯐꯣꯇꯣꯗꯣ ꯌꯦꯡꯗꯨꯅ ꯀꯞꯄꯦ. ꯌꯥꯝꯕꯨꯡꯒꯤ ꯊꯣꯏ, ꯌꯥꯝꯕꯨꯡꯅ ꯅꯪꯕꯨ ꯅꯨꯡꯁꯤꯔꯒ ꯅꯪꯅ ꯈꯪꯕꯤꯗꯕꯀꯣ. ꯃꯆꯥꯅꯨꯄꯤ ꯅꯤꯡꯊꯤꯕꯤꯅ ꯑꯆꯤꯛꯄꯗ ꯊꯨꯀꯥꯏꯔꯛꯑꯦ. ꯕꯕꯥ, ꯆꯥꯛ ꯂꯣꯏꯔꯦ, ꯆꯥꯔꯁꯤ ꯂꯥꯛꯑꯣ. ꯕꯕꯥ ꯆꯥꯅꯤꯡꯗ꯭ꯔꯦ, ꯅꯪ ꯆꯥꯊꯣꯛꯂꯨꯔꯣ. ꯅꯤꯡꯊꯤꯕꯤ ꯃꯄꯥꯒꯤ ꯃꯇꯧꯗꯨꯗ ꯅꯨꯡꯉꯥꯏꯇꯗꯨꯅ ꯊꯦꯝꯃꯦ. ꯕꯕꯥꯅ ꯆꯥꯗ꯭ꯔꯗꯤ ꯑꯩꯁꯨ ꯆꯥꯔꯔꯣꯏ. ꯃꯆꯥꯅꯨꯄꯤꯒꯤ ꯃꯇꯧꯗꯨꯗ ꯅꯤꯡꯊꯦꯝ ꯆꯥꯛ ꯆꯥꯅꯤꯡꯗ ꯆꯥꯔꯝꯃꯦ. ꯆꯥꯛ ꯆꯥꯕ ꯂꯣꯏꯔꯗꯨꯅ ꯃꯄꯥꯕꯨ ꯄꯣꯊꯥꯍꯜꯗꯨꯅ ꯂꯥꯏꯔꯤꯛ ꯑꯃꯨꯛ ꯄꯥꯔꯝꯃꯦ ꯅꯤꯡꯊꯤꯕꯤ. ꯁꯣꯝꯗ ꯄꯨꯔꯅꯤꯃꯥꯁꯨ ꯆꯥꯛ ꯆꯥꯕ ꯂꯣꯏꯔꯗꯨꯅ ꯇꯨꯝꯊꯕ ꯌꯥꯔꯝꯗꯦ. ꯃꯆꯥꯁꯤꯡ ꯑꯃꯗꯤ ꯃꯥꯒꯤ ꯌꯥꯝꯕꯨꯡꯒꯤ ꯈꯟꯕꯗ ꯄꯨꯔꯅꯤꯃꯥꯒꯤ ꯋꯥꯈꯜꯗ ꯈꯜꯂꯦ, ꯌꯥꯝꯕꯨꯡ, ꯑꯩꯅ ꯂꯥꯟꯗ꯭ꯔꯕꯗꯤ ꯅꯪ ꯑꯩꯕꯨꯗꯤ ꯂꯧꯕ ꯂꯥꯛꯎꯀꯣ ꯅꯣꯡꯃꯗꯤ. ꯄꯨꯔꯅꯤꯃꯥ ꯋꯥꯈꯜ ꯈꯟꯅ ꯀꯞꯇꯨꯅ ꯇꯨꯝꯊꯈ꯭ꯔꯦ. ꯄꯥꯔꯤꯗꯤ ꯁꯣꯝꯗ ꯅꯨꯡꯉꯥꯏꯃꯟꯈꯤꯗꯅ ꯄꯨꯔꯅꯤꯃꯥꯒꯤ ꯃꯌꯨꯝꯗ ꯍꯌꯦꯡ ꯆꯠꯀꯦ ꯍꯥꯏꯗꯨꯅ ꯈꯜꯂꯝꯃꯦ. ꯑꯃꯔꯣꯝꯗꯅ ꯄ꯭ꯔꯤꯊꯤꯕꯤꯔꯥꯖꯁꯨ ꯑꯦꯛꯖꯥꯝ ꯂꯣꯏꯔꯗꯨꯅ ꯃꯌꯨꯝꯗ ꯍꯌꯦꯡ ꯊꯣꯛꯂꯛꯀꯦ ꯍꯥꯏꯗꯨꯅ ꯃꯃꯥꯗ ꯐꯣꯟ ꯇꯧꯔꯛꯑꯝꯃꯦ. ꯑꯗꯨꯕꯨ ꯄꯨꯔꯅꯤꯃꯥ ꯇꯨꯝꯊꯈꯤꯕꯅ ꯐꯣꯟ ꯑꯗꯨ ꯄꯥꯏꯈꯠꯇ꯭ꯔꯦ. ꯃꯇꯧ ꯑꯁꯨꯝꯅ ꯃꯇꯝꯁꯨ ꯈꯔ ꯍꯧꯈꯤꯔꯝꯃꯦ. ꯊꯥ ꯈꯔꯁꯨ ꯃꯊꯪ ꯁꯨꯝ ꯍꯧꯖꯤꯟꯈꯤꯔꯝꯃꯦ. ꯄꯨꯔꯅꯤꯃꯥꯁꯨ ꯑꯣꯐꯤꯁ ꯆꯥꯡ ꯅꯥꯏꯅ ꯆꯠꯂꯝꯃꯦ. ꯅꯤꯡꯊꯦꯝꯁꯨ ꯑꯣꯐꯤꯁ ꯆꯠꯈꯤꯔꯝꯃꯦ. ꯄꯥꯔꯤꯅ ꯄꯨꯔꯅꯤꯃꯥꯕꯨ ꯅꯨꯡꯇꯤꯒꯤ ꯂꯨꯝꯃꯤꯕꯗꯣ ꯄꯨꯔꯅꯤꯃꯥ ꯅꯥꯟꯊꯣꯛꯇꯨꯅ ꯂꯥꯛꯑꯦ. ꯑꯗꯨꯒ ꯃꯌꯨꯝꯗ ꯂꯥꯛꯈꯤꯕꯗꯨꯁꯨ ꯄꯨꯔꯅꯤꯃꯥꯅ ꯃꯥꯕꯨ ꯇꯥꯟꯊꯣꯛꯈꯤꯔꯝꯃꯦ. ꯄꯥꯔꯤꯁꯨ ꯉꯁꯤꯗꯤ ꯃꯥꯅ ꯁꯥꯟꯅꯈꯤꯕ ꯅꯨꯄꯤ ꯃꯌꯥꯝꯗꯨꯅ ꯃꯥꯕꯨ ꯑꯃꯨꯛ ꯁꯥꯟꯅꯕꯤꯔꯛꯑꯦ. ꯏꯀꯥꯏꯕ ꯀꯌꯥ ꯄꯤꯔꯛꯇꯨꯅ ꯄꯥꯔꯤ ꯃꯥꯒꯤ ꯅꯨꯄꯤꯗꯨꯁꯨ ꯀꯥꯏꯅꯈ꯭ꯔꯦ. ꯑꯗꯨꯒ ꯑꯋꯥꯕꯅ ꯊꯜꯂꯦ ꯃꯍꯥꯛ. ꯅꯣꯡꯃ ꯅꯨꯃꯤꯠꯇꯣ ꯏꯈꯪ ꯈꯪꯍꯧꯗꯅ ꯄꯥꯔꯤ ꯕꯣꯔꯥ ꯈꯥꯎ ꯑꯃ ꯄꯥꯏꯗꯨꯅ ꯂꯝꯕꯤꯗ ꯀꯣꯏꯆꯠ ꯆꯠꯄꯗꯣ ꯄꯨꯔꯅꯤꯃꯥꯅ ꯑꯣꯐꯤꯁ ꯍꯜꯂꯛꯄꯗꯣ ꯎꯁꯤꯟꯅꯗꯕ ꯁꯥꯏ. ꯇꯁꯦꯡꯅ ꯄꯥꯔꯤ ꯑꯉꯥꯎꯕꯗꯧꯅ ꯇꯧꯔꯦ. ꯑꯗꯨꯕꯨ ꯋꯥꯈꯜꯗꯤ ꯈꯔꯗꯤ ꯇꯥꯏ. ꯇꯟꯖꯥ ꯑꯗꯨꯗ ꯄꯨꯔꯅꯤꯃꯥꯒꯤ ꯃꯃꯥꯟꯅꯕꯤ ꯂꯩꯅꯥ ꯊꯦꯡꯅꯔꯝꯃꯦ. ꯂꯩꯅꯥꯗꯨ ꯃꯆꯥ ꯑꯄꯤꯛꯄꯗꯨꯒ ꯂꯝꯕꯤꯗꯣ ꯀ꯭ꯔꯣꯁ ꯇꯧꯔꯛꯄꯗꯨꯗ ꯄꯨꯔꯅꯤꯃꯥꯅ ꯎꯔꯗꯨꯅ ꯀꯧꯔꯝꯃꯦ. ꯑꯗꯨꯒ ꯉꯥꯏꯍꯥꯛ ꯃꯕꯥꯅꯤ ꯋꯥꯔꯤ ꯁꯥꯟꯅꯔꯝꯃꯦ. ꯄꯨꯔꯅꯤꯃꯥꯅ ꯍꯪꯉꯦ, ꯅꯨꯡꯉꯥꯏꯔꯤꯀꯣ ꯂꯩꯅꯥ, ꯀꯝꯗꯧꯔꯤ? ꯂꯩꯅꯥꯅ ꯈꯨꯝꯃꯦ, ꯅꯨꯡꯉꯥꯏꯔꯤ ꯚꯥꯏ. ꯅꯪꯗꯤ? ꯑꯩꯁꯨ ꯅꯨꯡꯉꯥꯏꯔꯤ. ꯅꯨꯡꯁꯤꯗ꯭ꯔꯥ ꯊꯥꯏꯅꯒꯤ ꯃꯇꯝꯗꯣ? ꯅꯨꯡꯁꯤ. ꯑꯗꯣ ꯑꯩ ꯀꯩꯅꯣꯝ ꯍꯪꯒꯦ.
Hangmu bai. Nang daning thinga paw phong na drabo. Punima, ikai rap tawna. Awa badu losin jara gai de. Phawnei. Laina na makha tare. Nang aingonda wa lot kanu. Ai nangonda wa ma haidau su lei. Punima, tapna khume. Soida sanabadi nungai roi. Aduna aikhoi doina chatlasi. Mama macha ni do okto amada Punima gi mayum tamna lai. Rasi mangon hiptuna lerme. Madu ubada Laina na hange. Ima nahan baya deko. Laina na wahi ado Punima gi mama Rasida. Hairam maga Laina ga Punima ga do. Punima gi kada chankirame. Laina na macha do sana le. Laina anga adu sana lamaga yengsinba loirba matung tapna haire. Bai nanga daning themga sauna khibado pari gi khujin thorang ni. Punima yam ngakna Laina da yengdun haire. Mana kamaina no haise bai. Laina na bakum pire. Mana lauri pa sonia do. Aiko iche ni bai. Punima na wari makhali ro bai. Laina na wari lide. Nongma iche do kaptu nengonda phone tawre. Iche na haire. Noina taise mamit yam yame. Laina na khungki. Adumai khalnu iche. Noina taisina sinbu eramle. Punima ga ningthemga khana libado. Magi khujin thawrangni. Mana Punima pambagi ningthemda kai no haijin khibani. Mana da ningthemda haiki wa pum nambak to ai chu ta hoy. Laina na yam ngang na haire. Itaina aduguma thaba ise. Na tai lai ai phone thamage. Bai aina wa ngam galo kitri iche do na tai lai haiduna phone do dum kakre. Iche do kaman madage wan tharame. Adubu itai parina kaimte yengbiramde. Tawribado itai parina oiramdau male. Punima na mu khumai. Aduga kaigino mana angawbo oirisina. Tawsinarine. Bai nang kem khalunu. Adugibu ado daning themga nanga amutang di chamthongno ko. Ai si haige tawbane. Phare ai su chatlage. Hoi bai nang lakpa yam phare. Chatlo ko ai thindoke. Laina macha do mukhut samduna Punima ga auto ma farame. Laina na haire. Bai nang wakhal munna khaluko. Ai chalukhige. Daning themda su haibirege horen. Hoi bai fajana chaluko. Ai leheure. Laina su macha nupi ga chatkre. Punima su Laina na chatkiba maikai romduda yengle. Laina mayum hek yaubaga ningthemda call tawduna wari pumba lerame. Ningthem somda macha singdo laik takpirambadagi mapi ira chintharame. Laina na haire. Da ningthem Punima ga nabani heng phajana unaro. Aduga chamthongno ko. Punima de landabane. Hoi Laina ai heng mak chattuna mabu lauruni. Aduni da ningthem adumaina tawgadabane. Aduga itai pari dusu nangna chawba chairak amadi piko. Punima do heng aiga lakminarage ko. Hoi Laina ai soidana pari do magi maragi batungina jail do thamangani. Aduga nang Punima ga heng do lakminaro. Phare ai su thamage. Ani do phone thamnakre. Ningthem macha singdo laik takong mohokre. Numidang wairamdu ningthem phone lokhatuna makhoi office ta phone tawe. Constable Rakesh paire. Hello sir, kai takui gedaba. Ningthem naire. Pari du phana bataw haujingmak aduga mabu tolo. Ai heng laga wa khara hange. Rakesh na khume. Hoi fani sir, thamjarage dudi. Phone adu thamkhraba matung somda ningthem amadi Punima wakhalda khanmine. Matam guina khanharubase hayengdi samthoknarni ko. Wakhan khalingai tanja aduda Prithibira samadi ningthibine thugaire. Baba ho babao
ꯅꯪ ꯏꯃꯥꯗꯣ ꯅꯨꯡꯁꯤꯗ꯭ꯔꯕꯣ? ꯇꯧꯕꯤꯔꯨꯔꯁꯦ ꯅꯤꯡꯊꯦꯝꯅ ꯈꯨꯝꯃꯤ ꯍꯣ ꯑꯗꯨꯒꯤꯅꯤ ꯕꯕꯥꯅ ꯍꯌꯦꯡ ꯆꯠꯇꯣꯏꯁꯦ ꯑꯗꯣ ꯅꯃꯥ ꯂꯧꯕ ꯕꯕꯥ ꯍꯌꯦꯡ ꯆꯠꯂꯨꯈꯤꯒꯦ ꯑꯗꯣ ꯅꯕꯥꯅꯤ ꯅꯣꯏ ꯅꯦꯅꯦ ꯂꯩꯅꯥ ꯍꯣꯏꯗ ꯊꯥꯗꯔꯝꯃꯒꯦꯀꯣ ꯄ꯭ꯔꯤꯊꯤꯕꯤꯔꯥꯖꯀ ꯅꯤꯡꯊꯤꯕꯤꯒꯅ ꯈꯨꯝꯃꯦ ꯑꯣꯀꯦ ꯕꯕꯥ ꯑꯩꯈꯣꯏ ꯕꯕꯥꯅ ꯍꯥꯏꯕꯗꯣ ꯌꯥꯔꯦ ꯃꯄꯥ ꯃꯆꯥ ꯃꯈꯣꯏ ꯑꯍꯨꯝꯗꯣ ꯅꯨꯡꯉꯥꯏꯅ ꯋꯥꯔꯤ ꯁꯥꯟꯅꯔꯒ ꯇꯨꯝꯊꯈ꯭ꯔꯦ ꯁꯣꯝꯗꯅ ꯄꯥꯔꯤ ꯅꯨꯄꯤ ꯑꯃꯒ ꯍꯣꯇꯦꯜꯗ ꯂꯦꯛꯃꯤꯟꯅꯔꯤ ꯄꯥꯔꯤꯗꯣ ꯁꯛꯂꯣꯟ ꯌꯥꯝꯅ ꯄꯨꯕ ꯃꯤꯁꯛꯅꯤ ꯅꯨꯄꯤ ꯑꯗꯨꯅ ꯍꯥꯏꯔꯦ ꯇꯥꯃꯣ ꯅꯪꯁꯦ ꯌꯥꯝ ꯅꯨꯡꯁꯤꯌꯦꯕ ꯄꯥꯔꯤꯅ ꯋꯥ ꯍꯥꯏꯒꯦ ꯇꯧꯔꯤꯉꯩ ꯊꯣꯡ ꯑꯗꯣ ꯀꯧꯈꯥꯏꯔꯛꯀꯦ ꯄꯥꯔꯤ ꯆꯦꯟꯅꯕ ꯍꯣꯠꯅꯩ ꯑꯗꯨꯕꯨ ꯄꯨꯂꯤꯁꯅ ꯐꯥꯗꯨꯅ ꯂꯣꯀꯞꯇ ꯅꯝꯁꯤꯟꯈꯤꯔꯝꯃꯤ ꯅꯨꯃꯤꯠ ꯑꯗꯨꯁꯨ ꯑꯁꯨꯝꯅ ꯍꯧꯈ꯭ꯔꯦ ꯃꯊꯪꯒꯤ ꯅꯨꯃꯤꯠꯅꯤ ꯄꯨꯔꯅꯤꯃꯥ ꯑꯌꯨꯛ ꯉꯟꯇꯥ ꯍꯧꯒꯠꯇꯨꯅ ꯏꯃꯨꯡ ꯂꯣꯏꯁꯤꯜꯂꯗꯨꯅ ꯙꯨꯞ ꯊꯥꯗꯨꯅ ꯃꯄꯨ ꯃꯍꯥꯛꯄꯨ ꯈꯨꯔꯨꯝꯖꯔꯤ ꯁꯣꯝꯗ ꯄꯨꯔꯅꯤꯃꯥꯒꯤ ꯃꯆꯥ ꯄ꯭ꯔꯤꯊꯤꯕꯤꯔꯥꯖ ꯑꯃꯗꯤ ꯅꯤꯡꯊꯤꯕꯤꯁꯨ ꯃꯄꯥꯅ ꯍꯥꯏꯕꯒꯤ ꯃꯇꯨꯡ ꯏꯟꯅ ꯂꯩꯅꯥ ꯍꯣꯏꯗ ꯂꯥꯛꯑꯦ ꯅꯤꯡꯊꯦꯝꯅ ꯃꯆꯥ ꯑꯅꯤꯕꯨ ꯃꯈꯣꯏꯗ ꯊꯥꯗꯔꯝꯃꯒ ꯑꯣꯐꯤꯁ ꯇꯝꯅ ꯆꯠꯈꯤꯔꯝꯃꯤ ꯂꯩꯅꯥꯅ ꯀꯧꯔꯦ ꯍꯩꯃꯥ ꯅꯄꯥꯅꯤ ꯂꯥꯛꯑꯕꯣ ꯐꯝꯃꯨ ꯂꯥꯛꯑꯣꯁꯦ ꯆꯦꯆꯦꯒ ꯅꯅꯥꯎꯒ ꯋꯥꯔꯤ ꯁꯥꯟꯅꯔꯝꯃꯨ ꯅꯦꯅꯦ ꯍꯩ ꯃꯍꯤ ꯁꯦꯝꯃꯛꯀꯦ ꯂꯩꯅꯥ ꯍꯩ ꯃꯍꯤꯒ ꯑꯆꯥꯄꯣꯠꯀ ꯁꯦꯝꯅꯕ ꯆꯥꯛꯈꯨꯝꯗ ꯆꯪꯉꯛꯑꯦ ꯇꯟꯖꯥ ꯑꯗꯨꯗ ꯄ꯭ꯔꯤꯊꯤꯕꯤꯔꯥꯖꯀ ꯅꯤꯡꯊꯤꯕꯤꯒ ꯑꯉꯥꯡꯗꯨꯒꯤ ꯃꯆꯦ ꯌꯥꯏꯁꯅꯥꯒ ꯄꯨꯟꯅ ꯋꯥꯔꯤ ꯁꯥꯟꯅꯔꯤ ꯁꯣꯝꯗ ꯄꯨꯔꯅꯤꯃꯥ ꯃꯐꯤ ꯃꯔꯣꯜ ꯂꯣꯏꯁꯤꯟꯗꯨꯅ ꯑꯣꯐꯤꯁ ꯆꯠꯅꯕ ꯊꯣꯛꯂꯛꯑꯦ ꯑꯣꯐꯤꯁꯇ ꯂꯥꯛꯑꯦ ꯑꯣꯐꯤꯁ ꯌꯧꯔꯦ ꯃꯥꯁꯨ ꯑꯃꯔꯣꯝꯗꯅ ꯅꯤꯡꯊꯦꯝꯁꯨ ꯁꯨꯝ ꯊꯣꯛꯂꯛꯄꯅ ꯑꯣꯐꯤꯁ ꯌꯧꯔꯦ ꯑꯣꯐꯤꯁ ꯍꯦꯛ ꯌꯧꯕꯒ ꯅꯤꯡꯊꯦꯝꯗꯨ ꯄꯥꯔꯤꯒꯤ ꯃꯅꯥꯛꯇ ꯆꯪꯉꯝꯃꯦ ꯑꯗꯨꯒ ꯌꯥꯝ ꯁꯥꯎꯅꯔꯦ ꯑꯩꯗꯤ ꯅꯍꯥꯟꯈꯩ ꯈꯪꯉꯨꯗꯦꯅꯦ ꯄꯨꯝꯅꯃꯛꯁꯦ ꯅꯪꯒꯤ ꯈꯨꯖꯤꯟ ꯊꯧꯔꯥꯡ ꯑꯣꯏꯔꯝꯃꯦ ꯑꯗꯨꯁꯨ ꯅꯪꯅ ꯑꯩꯒꯤ ꯄꯨꯔꯅꯤꯃꯥ ꯐꯪꯍꯧꯗꯕꯒꯤ ꯅꯠꯇ꯭ꯔꯥ ꯄꯥꯔꯤꯅ ꯈꯨꯝꯃꯦ ꯑꯩ ꯂꯥꯜꯂꯦ ꯃꯔꯨꯞ ꯑꯩ ꯄꯨꯔꯅꯤꯃꯥꯕꯨ ꯇꯁꯦꯡꯅ ꯅꯨꯡꯁꯤꯔꯦ ꯍꯧꯖꯤꯛꯁꯨ ꯏꯔꯝ ꯆꯠꯀꯤꯅꯦ ꯍꯥꯏꯕ ꯑꯩ ꯈꯪꯖꯩ ꯑꯗꯨꯅꯅꯤ ꯑꯩꯅ ꯁꯤꯗ ꯂꯩꯔꯤꯁꯦ ꯅꯤꯡꯊꯦꯝꯅ ꯄꯥꯔꯤꯒꯤ ꯄꯥꯎꯈꯨꯝꯗꯣ ꯇꯥꯔꯒ ꯃꯃꯥꯏꯗ ꯈꯨꯄꯥꯛꯅ ꯊꯥꯔꯝꯃꯤ ꯑꯗꯨꯒ ꯐꯨꯕ ꯂꯣꯏꯔꯒ ꯑꯔꯣꯏꯕ ꯑꯣꯏꯅ ꯍꯥꯏꯔꯝꯃꯤ ꯁꯤꯕ ꯆꯪꯕ ꯅꯪꯒꯤ ꯗꯥꯏꯇꯅꯤ ꯑꯗꯨꯅ ꯍꯟꯗꯛꯇꯤ ꯅꯪꯕꯨ ꯀꯟꯕꯤꯅꯕ ꯀꯅꯥꯝ ꯂꯩꯔꯔꯣꯏ ꯑꯩꯅꯁꯨ ꯅꯪꯕꯨ ꯅꯪꯒꯤ ꯅꯔꯥꯜꯒꯤ ꯃꯇꯨꯡ ꯏꯟꯅ ꯆꯞ ꯆꯥꯕ ꯗꯟꯗꯤ ꯄꯤꯒꯅꯤ ꯄꯥꯔꯤ ꯐꯨꯕ ꯂꯣꯏꯔꯒ ꯅꯤꯡꯊꯦꯝ ꯃꯥꯒꯤ ꯀꯥꯗ ꯆꯪꯉꯛꯄꯗ ꯃꯥꯒꯤ ꯀꯣꯜ ꯑꯗꯨ ꯂꯥꯛꯑꯝꯃꯦ ꯐꯣꯟ ꯇꯧꯔꯛꯂꯤꯕꯗꯣ ꯂꯩꯅꯥꯅꯦ ꯂꯩꯅꯥꯅ ꯍꯥꯏꯔꯦ ꯗꯥ ꯅꯤꯡꯊꯦꯝ ꯂꯥꯛꯅꯕ ꯇꯧꯔꯣꯀꯣ ꯑꯩ ꯄꯨꯔꯅꯤꯃꯥ ꯂꯧꯔꯨꯈꯤꯒꯦ ꯍꯣꯏ ꯑꯗꯨꯗꯤ ꯑꯩꯈꯣꯏ ꯑꯍꯨꯝ ꯃꯤꯂꯦꯅꯤꯌꯝ ꯒꯥꯔꯗꯦꯟ ꯂꯝꯁꯥꯡꯒꯤꯗꯣ ꯑꯗꯨꯗ ꯊꯦꯡꯅꯔꯁꯤ ꯂꯩꯅꯥꯅ ꯑꯃꯨꯛ ꯃꯈꯥ ꯇꯥꯔꯦ ꯑꯗꯣ ꯗꯥ ꯅꯤꯡꯊꯦꯝ ꯅꯆꯥ ꯑꯅꯤꯁꯤꯗꯤ ꯀꯃꯥꯏꯅ ꯇꯧꯗꯣꯏꯅꯣ ꯅꯪꯒꯤ ꯒꯥꯔꯤ ꯃꯆꯥ ꯑꯃ ꯂꯩꯕꯗꯣ ꯑꯗꯨ ꯄꯤꯈ꯭ꯔꯣ ꯍꯌꯦꯡ ꯊꯤꯜꯍꯜꯂꯛꯑꯒꯦ ꯄ꯭ꯔꯤꯊꯤꯕꯤꯔꯥꯖꯇ ꯗꯥ ꯅꯤꯡꯊꯦꯝ ꯑꯗꯨꯗꯤ ꯑꯩꯁꯨ ꯑꯗꯨꯃꯥꯏꯅ ꯇꯧꯔꯒꯦꯀꯣ ꯍꯣꯏ ꯂꯩꯅꯥ ꯅꯣꯏ ꯍꯥꯟꯅ ꯉꯥꯏꯔꯝꯃꯣ ꯑꯩꯁꯨ ꯂꯥꯛꯅꯕ ꯇꯧꯔꯒꯦ ꯑꯗꯨꯗꯤ ꯐꯣꯟ ꯑꯗꯨ ꯊꯝꯅꯈ꯭ꯔꯦ ꯁꯣꯝꯗ ꯂꯩꯅꯥꯅ ꯅꯤꯡꯊꯤꯕꯤ ꯑꯃꯗꯤ ꯄ꯭ꯔꯤꯊꯤꯕꯤꯔꯥꯖꯄꯨ ꯃꯥꯒꯤ ꯒꯥꯔꯤ ꯃꯆꯥꯗꯨ ꯄꯤꯔꯗꯨꯅ ꯃꯌꯨꯝꯗ ꯆꯠꯍꯟꯈ꯭ꯔꯦ ꯑꯗꯨꯒ ꯂꯩꯅꯥꯅ ꯄꯨꯔꯅꯤꯃꯥꯕꯨ ꯍꯧꯕ ꯂꯥꯛꯏ ꯃꯥꯒꯤ ꯑꯣꯐꯤꯁ ꯇꯝꯅ ꯑꯣꯐꯤꯁꯇꯨ ꯍꯦꯛ ꯌꯧꯕꯒ ꯂꯩꯅꯥꯅ ꯄꯨꯔꯅꯤꯃꯥ ꯍꯣꯏꯒꯤ ꯍꯦꯠꯇꯨꯗ ꯍꯪꯉꯝꯃꯤ ꯁꯥꯔ ꯄꯨꯔꯅꯤꯃꯥ ꯂꯩꯈꯤꯕ꯭ꯔꯣ ꯑꯝꯇ ꯎꯅꯖꯒꯦ ꯁ꯭ꯋꯥꯃꯤ ꯀꯨꯃꯥꯔ ꯀꯧꯏ ꯄꯨꯔꯅꯤꯃꯥ ꯍꯣꯏꯒꯤ ꯍꯦꯠꯇꯣ ꯂꯩꯅꯥꯒꯤ ꯋꯥꯍꯩꯗꯨ ꯇꯥꯔꯕ ꯃꯇꯨꯡ ꯄꯨꯔꯅꯤꯃꯥ ꯍꯣꯏꯒꯤ ꯍꯦꯠꯇꯨꯅ ꯍꯥꯏꯔꯛꯏ ꯍꯣꯏ ꯑꯗꯨꯗꯤ ꯉꯥꯏꯍꯥꯛ ꯉꯥꯏꯕꯤꯔꯣ ꯑꯝꯇ ꯀꯧꯊꯣꯛꯍꯜꯂꯨꯈꯤꯒꯦ ꯋꯥꯁꯦ ꯍꯥꯏꯔꯒ ꯀ꯭ꯂꯥꯏꯟ ꯑꯃꯗ ꯀꯧꯗꯨꯅ ꯄꯨꯔꯅꯤꯃꯥꯕꯨ ꯀꯧꯊꯣꯛꯍꯜꯂꯝꯃꯤ ꯄꯨꯔꯅꯤꯃꯥꯗꯨ ꯁꯣꯝꯗ ꯐꯥꯏꯜ ꯑꯃ ꯌꯦꯡꯉꯤꯉꯩꯗ ꯊꯥꯅꯈꯤꯕ ꯃꯇꯝꯗꯣ ꯀꯥꯎꯔꯒ ꯂꯩꯔꯤꯉꯩ ꯀ꯭ꯂꯥꯏꯟ ꯑꯃ ꯆꯪꯉꯛꯄꯗ ꯃꯄꯥ ꯆꯥꯅꯔꯦ ꯀ꯭ꯂꯥꯏꯟꯗꯨꯅ ꯍꯥꯏꯔꯛꯑꯦ ꯃꯦꯗꯥꯝ ꯁꯣꯝꯗ ꯅꯨꯄꯤ ꯑꯃ ꯂꯥꯛꯏ ꯃꯦꯗꯥꯝꯕꯨ ꯊꯣꯛꯄꯤꯔꯛꯑꯣꯅ ꯍꯥꯏꯔꯛꯑꯦ ꯍꯣꯏ ꯐꯅꯤꯇꯥꯗ ꯑꯩ ꯊꯣꯛꯂꯛꯑꯒꯦ ꯑꯗꯨꯗꯤ ꯄꯨꯔꯅꯤꯃꯥ ꯉꯥꯏꯍꯥꯛ ꯂꯩꯔꯒ ꯊꯣꯛꯂꯛꯄꯗꯣ ꯎꯔꯗꯨꯅ ꯂꯩꯅꯥꯅ ꯍꯥꯏꯔꯛꯑꯦ ꯂꯣꯏꯔꯕꯣ ꯚꯥꯏ ꯆꯠꯂꯁꯤꯔ ꯑꯗꯨꯗꯤ ꯍꯣꯏ ꯚꯥꯏ ꯅꯪ ꯊꯣꯛꯑꯝꯃꯣ ꯑꯩ ꯁꯥꯔꯗꯒꯤ ꯁꯥꯏꯟ ꯂꯧꯔꯛꯈꯤꯒꯦ ꯂꯩꯅꯥ ꯒꯥꯔꯤꯗꯣ ꯇꯞꯅ ꯏꯟꯊꯣꯛꯄ ꯍꯧꯔꯝꯃꯤ ꯄꯨꯔꯅꯤꯃꯥ ꯁꯥꯏꯟ ꯂꯧꯔꯕ ꯃꯇꯨꯡ ꯊꯣꯛꯂꯛꯇꯨꯅ ꯂꯩꯅꯥꯗ ꯍꯥꯏꯔꯦ ꯆꯠꯂꯁꯤ ꯌꯥꯔꯦ ꯚꯥꯏ ꯊꯧꯔꯣ ꯑꯅꯤꯗꯨ ꯁꯨꯝ ꯊꯧꯔꯛꯄꯅ ꯂꯝꯕꯤꯗꯣ ꯇꯪꯈꯥꯏ ꯌꯧꯔꯦ ꯁꯣꯝꯗ ꯅꯤꯡꯊꯦꯝꯗꯤ
ꯒꯥꯔꯗꯦꯟꯗꯨꯗ ꯉꯥꯏꯗꯨꯅ ꯂꯩꯔꯦ ꯑꯗꯨꯃꯛ ꯅꯤꯡꯊꯦꯝꯅ ꯒꯥꯔꯗꯦꯟꯗꯨꯗ ꯂꯩꯔꯤꯉꯩ ꯇꯥꯟꯖꯥꯗꯨꯗ ꯄ꯭ꯔꯤꯊꯤꯕꯤꯔꯥꯖ ꯐꯣꯟ ꯇꯧꯔꯦ ꯑꯗꯨꯒ ꯍꯥꯏꯔꯦ ꯕꯕꯥ ꯑꯣꯜ ꯗ ꯕꯦꯁ ꯊꯦꯡꯛ ꯌꯨ ꯁꯅꯥ ꯅꯃꯥ ꯂꯧꯔꯒ ꯂꯥꯛꯑꯒꯦ ꯅꯕꯥꯅꯤ ꯌꯨꯝ ꯌꯧꯔꯕ ꯅꯠꯇ꯭ꯔꯣ ꯀꯦꯛꯇꯣ ꯄꯨꯔꯕ ꯅꯠꯇ꯭ꯔꯣ ꯄ꯭ꯔꯤꯊꯤꯕꯤꯔꯥꯖꯅ ꯈꯨꯝꯃꯦ ꯍꯣꯏ ꯕꯕꯥ ꯄꯨꯔꯛꯑꯦ ꯅꯤꯡꯊꯤꯕꯤꯁꯨ ꯏꯁꯩ ꯇꯥꯔꯦ ꯑꯗꯨꯒ ꯑꯩꯅ ꯍꯣꯔꯦꯟ ꯄꯥꯔꯇꯤꯒꯤ ꯁꯦꯝꯃꯤꯌꯦ ꯃꯃꯥꯒ ꯕꯕꯥꯒ ꯑꯦꯅꯤꯚꯔꯁꯔꯤꯒꯤ ꯐꯔꯦ ꯑꯗꯨꯗꯤ ꯁꯦꯝꯃꯨ ꯐꯖꯅ ꯕꯕꯥ ꯊꯝꯃꯦꯀꯣ